ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯕꯣꯂꯤꯋꯨꯗ ꯅꯥꯀꯜ ꯑꯃꯗꯅ ꯄꯩꯁꯥ, ꯃꯤꯡꯆꯠ ꯑꯃꯗꯤ ꯁ꯭ꯇꯥꯔꯗꯝꯒꯤꯗꯃꯛ ꯃꯃꯤꯡ ꯆꯠꯂꯤ, ꯑꯗꯨꯒ ꯑꯇꯣꯞꯄ ꯅꯥꯀꯜ ꯑꯃꯗꯅ ꯕꯣꯂꯤꯋꯨꯗꯇ ꯗꯤꯁꯀ꯭ꯔꯤꯃꯤꯅꯦꯁꯟꯒꯤ ꯄꯥꯎ ꯏꯇꯠ ꯇꯠꯇꯅ ꯇꯥꯏ꯫ ꯃꯗꯨꯁꯨ ꯅꯣꯔꯠ ꯏꯁꯠꯀꯤ ꯑꯦꯛꯇꯔꯁꯤꯡꯅ ꯑꯃꯨꯛ ꯍꯦꯟꯅ ꯁꯛ ꯆꯨ ꯑꯃꯗꯤ ꯂꯣꯟꯒꯤ ꯕꯦꯁꯇ ꯗꯤꯁꯀ꯭ꯔꯤꯃꯤꯅꯦꯁꯟ ꯃꯥꯌꯣꯛꯅꯩ꯫ ꯑꯁꯨꯝꯅ ꯍꯟꯗꯛ ꯑꯣꯛꯇꯣꯕꯔ 11ꯗ ꯔꯤꯂꯤꯁ ꯇꯧꯈꯤꯕ ꯑꯥꯂꯤꯌꯥ ꯚꯠꯀꯤ ꯐꯤꯜꯝ ꯖꯤꯒ꯭ꯔꯥꯒꯤ ꯃꯦꯀꯔꯁꯤꯡꯅ ꯃꯅꯤꯄꯨꯔꯒꯤ ꯑꯦꯛꯇꯔ ꯕꯤꯖꯧ ꯊꯥꯡꯖꯝꯗ ꯎꯠꯈꯤꯕ ꯑꯟꯄ꯭ꯔꯣꯐꯦꯁꯅꯦꯜ ꯕꯤꯍꯦꯕ ꯎꯕ ꯐꯪꯂꯤ꯫ ꯐꯤꯜꯝ ꯑꯁꯤꯒꯤ ꯔꯥꯏꯇꯔ ꯃꯅꯤꯄꯨꯔꯒꯤ ꯏꯟꯈꯠꯂꯛꯂꯤꯕ ꯁ꯭ꯀ꯭ꯔꯤꯞ ꯔꯥꯏꯇꯔ ꯗꯦꯕꯥꯁꯤꯁ ꯏꯔꯦꯡꯕꯝꯅꯤ꯫ ꯑꯦꯛꯇꯔ ꯕꯤꯖꯧ ꯊꯥꯡꯖꯝꯅ ꯖꯤꯒ꯭ꯔꯥꯒꯤ ꯃꯦꯀꯔꯁꯤꯡꯗ ꯃꯔꯥꯜ ꯁꯤꯗꯨꯅ ꯁꯣꯁꯤꯌꯦꯜ ꯃꯤꯗꯤꯌꯥ ꯄ꯭ꯂꯦꯠꯐꯣꯔꯝ ꯑꯦꯛꯁꯇ ꯄꯣꯁꯠ ꯇꯧꯗꯨꯅ ꯏꯔꯤ, ꯃꯍꯥꯛꯄꯨ ꯐꯤꯜꯝ ꯑꯁꯤꯗ ꯔꯣꯜ ꯑꯃ ꯄꯤꯅꯅꯕ ꯄ꯭ꯔꯣꯃꯤꯁ ꯇꯧꯗꯨꯅ ꯁ꯭ꯇꯦꯟꯕꯥꯏꯗ ꯂꯩꯅꯅꯕ ꯍꯥꯏꯈꯤ꯫ ꯃꯁꯤꯗꯒꯤ ꯃꯍꯥꯛꯅ ꯑꯇꯣꯞꯄ ꯄ꯭ꯔꯣꯖꯦꯛꯁꯤꯡꯁꯨ ꯊꯥꯗꯣꯛꯈꯤ, ꯑꯗꯨꯒ ꯖꯤꯒ꯭ꯔꯥꯗꯁꯨ ꯊꯕꯛ ꯐꯪꯈꯤꯗꯦ꯫ ꯕꯤꯖꯧꯅ ꯁꯣꯁꯤꯌꯦꯜ ꯃꯤꯗꯤꯌꯥ ꯄꯣꯁꯠꯇ ꯏꯔꯤ, ꯃꯍꯥꯛ ꯖꯤꯒ꯭ꯔꯥꯗ ꯍꯥꯟꯅꯗꯒꯤ ꯊꯣꯛꯂꯤꯕ ꯀꯟꯇ꯭ꯔꯣꯚꯔꯁꯤꯁꯤꯡꯗ ꯌꯥꯎꯁꯤꯟꯅꯅꯕ ꯅꯠꯇ꯭ꯔꯒ ꯀꯔꯤꯒꯨꯝꯕ ꯑꯦꯖꯦꯟꯗꯥ ꯑꯃꯒꯤꯗꯃꯛ ꯃꯁꯤ ꯏꯕ ꯅꯠꯇꯦ꯫ ꯃꯍꯥꯛꯅ ꯄꯣꯁꯠ ꯑꯁꯤꯒꯤ ꯃꯇꯦꯡꯅ ꯃꯁꯤ ꯎꯠꯄ ꯄꯥꯝꯈꯤ ꯃꯗꯨꯗꯤ ꯑꯆꯧꯕ ꯄ꯭ꯔꯗꯛꯁꯟ ꯍꯥꯎꯁꯁꯤꯡ ꯑꯌꯥꯝꯕ ꯃꯇꯝꯗ ꯅꯣꯔꯠ ꯏꯁꯠꯀꯤ ꯑꯦꯛꯇꯔꯁꯤꯡꯕꯨ ꯀꯔꯝꯅ ꯇ꯭ꯔꯤꯠ ꯇꯧꯏ꯫ ꯁꯣꯁꯤꯌꯦꯜ ꯃꯤꯗꯤꯌꯥꯗ ꯁ꯭ꯇꯦꯠꯃꯦꯟꯠ ꯁꯦꯌꯔ ꯇꯧꯗꯨꯅ ꯕꯤꯖꯧꯅ ꯏꯔꯤ, "ꯑꯩ ꯗꯤꯕ꯭ꯌꯥ ꯈꯣꯁꯂꯥ ꯀꯨꯃꯥꯔꯒꯤ ꯃꯨꯚꯤ ꯁꯥꯕꯤꯕꯨ ꯀꯣꯄꯤ ꯇꯧꯕꯒꯤ ꯖꯤꯒ꯭ꯔꯥꯗ ꯊꯣꯛꯂꯤꯕ ꯀꯟꯇ꯭ꯔꯣꯚꯔꯁꯤꯗ ꯌꯥꯎꯁꯤꯟꯅꯅꯕ ꯏꯕ ꯅꯠꯇꯦ꯫ ꯑꯗꯨꯕꯨ ꯑꯩꯅ ꯃꯇꯝ ꯀꯌꯥꯗꯒꯤ ꯖꯤꯒ꯭ꯔꯥꯒꯤ ꯇꯤꯝꯒꯤ ꯕꯤꯍꯦꯕꯤꯌꯔꯕꯨ ꯂꯣꯠꯁꯤꯟꯗꯨꯅ ꯊꯝꯂꯛꯈꯤ, ꯑꯗꯨꯕꯨ ꯍꯧꯖꯤꯛ ꯃꯁꯤ ꯍꯥꯏꯕꯒꯤ ꯑꯆꯨꯝꯕ ꯃꯇꯝꯅꯤ꯫ 2023ꯗ ꯃꯈꯣꯏꯒꯤ ꯇꯤꯝꯅ ꯑꯩꯉꯣꯟꯗ ꯔꯣꯜ ꯑꯃꯒꯤꯗꯃꯛ ꯑꯣꯗꯤꯁꯟꯒꯤ ꯑꯦꯄ꯭ꯔꯣꯆ ꯇꯧꯔꯛꯈꯤ꯫ ꯑꯩꯅ ꯃꯈꯣꯏꯒꯤ ꯇꯥꯏꯝꯂꯥꯏꯟꯒꯤ ꯃꯇꯨꯡ ꯏꯟꯅ ꯊꯥ 4ꯗ ꯑꯅꯤꯔꯛ ꯑꯩꯍꯥꯛꯀꯤ ꯑꯣꯗꯤꯁꯟ ꯇꯦꯞꯁ ꯊꯥꯈꯤ꯫ ꯅꯕꯦꯝꯕꯔꯒꯤ ꯑꯔꯣꯏꯕꯗ ꯃꯈꯣꯏꯅ ꯑꯩꯉꯣꯟꯗ ꯍꯥꯏꯔꯛꯈꯤ, ꯑꯩ ꯗꯤꯁꯦꯝꯕꯔꯗ ꯁꯨꯠ ꯇꯧꯒꯅꯤ꯫ ꯑꯗꯨꯕꯨ ꯃꯈꯣꯏꯅ ꯑꯩꯕꯨ ꯁꯨꯠꯀꯤ ꯐꯤꯛꯁ ꯗꯦꯠ ꯇꯥꯛꯂꯛꯈꯤꯗꯦ꯫ ꯑꯗꯨ ꯑꯣꯏꯔꯕꯁꯨ ꯃꯈꯣꯏꯅ ꯑꯩꯕꯨ ꯗꯤꯁꯦꯝꯕꯔꯒꯤꯗꯃꯛ ꯕꯨꯛ ꯇꯧꯈꯤ꯫ ꯑꯩꯅ ꯁꯨꯠꯀꯤꯗꯃꯛ ꯍꯥꯏꯔꯛꯄ ꯃꯇꯝꯒꯤ ꯃꯇꯨꯡ ꯏꯟꯅ ꯑꯦꯚꯥꯏꯂꯦꯕꯜ ꯑꯣꯏꯅꯕ ꯉꯥꯏꯗꯨꯅ ꯂꯩꯈꯤ꯫" ꯏꯝꯐꯥꯜꯗ ꯕꯦꯁ ꯑꯣꯏꯕꯅ ꯃꯔꯝ ꯑꯣꯏꯗꯨꯅ ꯃꯍꯥꯛꯅ ꯍꯧꯔꯛꯄꯗꯒꯤ ꯀ꯭ꯂꯤꯌꯔ ꯇꯧꯈꯤ ꯃꯗꯨꯗꯤ ꯇ꯭ꯔꯦꯚꯦꯜ ꯑꯦꯔꯦꯟꯖꯃꯦꯟꯠꯒꯤ ꯗꯔꯀꯥꯔ ꯑꯣꯏꯒꯅꯤ, ꯑꯗꯨꯕꯨ ꯃꯦꯀꯔꯁꯤꯡꯅ ꯀꯔꯤꯁꯨ ꯍꯥꯏꯔꯝꯗꯦ꯫ ꯗꯤꯁꯦꯝꯕꯔ ꯄꯨꯝꯕ ꯃꯍꯥꯛ ꯐꯤꯜꯝꯒꯤ ꯀꯥꯁꯇꯤꯡ ꯇꯤꯝꯒ ꯋꯥꯔꯤ ꯁꯥꯅꯈꯤ, ꯑꯗꯨꯕꯨ ꯀꯔꯝꯕ ꯗꯦꯠꯇ ꯃꯍꯥꯛꯀꯤ ꯗꯔꯀꯥꯔ ꯑꯣꯏꯒꯅꯤ ꯍꯥꯏꯕ ꯃꯉꯣꯟꯗ ꯇꯥꯛꯈꯤꯗꯦ꯫ 26 ꯗꯤꯁꯦꯝꯕꯔꯗ ꯃꯍꯥꯛꯀꯤ ꯅꯥꯛꯇ ꯂꯥꯁ ꯃꯦꯁꯦꯖ ꯂꯥꯛꯈꯤ꯫ ꯃꯁꯤꯗ ꯍꯥꯏꯈꯤ, "ꯄꯥꯎꯈꯨꯝ ꯐꯪꯕ ꯉꯥꯏꯔꯤ꯫" ꯑꯗꯨꯒꯤ ꯃꯇꯨꯡꯗ ꯇꯤꯝꯅ ꯃꯉꯣꯟꯗ ꯋꯥꯔꯤ ꯑꯃꯠꯇ ꯁꯥꯔꯛꯈꯤꯗꯦ꯫ ꯕꯤꯖꯧꯅ ꯍꯥꯏꯔꯝꯃꯤ, ꯆꯩꯔꯛ ꯑꯁꯤꯗ ꯃꯉꯣꯟꯗ ꯑꯇꯣꯞꯄ ꯄ꯭ꯔꯣꯖꯦꯛꯁꯤꯡꯁꯨ ꯅꯥꯟꯊꯣꯛꯈꯤ, ꯑꯗꯨꯕꯨ ꯖꯤꯒ꯭ꯔꯥꯒꯤ ꯇꯤꯝꯅ ꯃꯍꯥꯛꯄꯨ ꯁꯨꯠꯀꯤꯗꯃꯛ ꯒ꯭ꯔꯤꯟ ꯁꯤꯒꯅꯦꯜ ꯎꯠꯈꯤꯗꯦ꯫ ꯕꯤꯖꯧꯅ ꯃꯈꯥ ꯇꯥꯅ ꯍꯥꯏ, "ꯑꯆꯧꯕ ꯄ꯭ꯔꯣꯗꯛꯁꯟ ꯍꯥꯎꯁ ꯀꯔꯝꯅ ꯊꯕꯛ ꯇꯧꯏ ꯍꯥꯏꯕ ꯑꯩ ꯈꯪꯏ꯫ ꯗꯥꯏꯔꯦꯛꯇꯔꯁꯨ ꯌꯥꯝꯅ ꯇꯦꯂꯦꯟꯇꯦꯗ ꯑꯣꯏ꯫ ꯃꯁꯤꯗ ꯀꯔꯤꯁꯨ ꯆꯤꯡꯅꯅꯤꯡꯉꯥꯏ ꯑꯣꯏꯗꯦ, ꯑꯗꯨꯕꯨ ꯃꯈꯣꯏꯅ ꯁꯤꯆꯨꯋꯦꯁꯟ ꯑꯁꯤ ꯍꯦꯟꯗꯜ ꯇꯧꯈꯤꯕ ꯑꯁꯤ ꯌꯥꯝꯅ ꯑꯟꯄ꯭ꯔꯣꯐꯦꯁꯅꯦꯜ ꯑꯣꯏ꯫ ꯑꯩꯒꯨꯝꯕ ꯅꯣꯔꯠ ꯏꯁꯇꯒꯤ ꯂꯥꯛꯄ ꯑꯦꯛꯇꯔꯁꯤꯡꯒꯤꯗꯃꯛ ꯃꯁꯤ ꯔꯤꯖꯦꯛꯁꯟꯒꯨꯝꯃꯤ꯫ ꯑꯗꯨꯒ ꯊꯧꯗꯣꯛ ꯑꯁꯤ ꯑꯣꯜꯃꯣꯁ ꯗꯤꯁꯀ꯭ꯔꯤꯃꯤꯅꯦꯁꯟ ꯐꯥꯎꯍꯟꯕꯒꯨꯝꯃꯤ꯫ ꯑꯩꯒꯤ ꯃꯇꯝꯁꯤꯡ ꯃꯥꯡꯍꯜꯂꯤ ꯑꯃꯗꯤ ꯑꯩꯉꯣꯟꯗꯒꯤ ꯑꯇꯣꯞꯄ ꯆꯥꯟꯁꯁꯨ ꯅꯥꯟꯊꯣꯛꯍꯟꯈꯤ, ꯃꯔꯝꯗꯤ ꯃꯈꯣꯏꯅ ꯍꯥꯏꯔꯛꯄꯒ ꯑꯩ ꯁꯨꯠꯀꯤꯗꯃꯛ ꯔꯦꯗꯤ ꯇꯧꯗꯨꯅ ꯂꯩꯈꯤ꯫" ꯕꯤꯖꯧꯅ ꯃꯈꯥ ꯇꯥꯅ ꯋꯥꯐꯝ ꯑꯁꯤꯗ ꯀꯟꯅ ꯍꯥꯏꯈꯤ, ꯃꯍꯥꯛ ꯖꯤꯒ꯭ꯔꯥꯒꯤ ꯁ꯭ꯇꯣꯔꯤꯒꯤ ꯃꯇꯥꯡꯗ ꯊꯣꯛꯂꯤꯕ ꯀꯟꯇ꯭ꯔꯣꯚꯔꯁꯤꯗ ꯅꯠꯇ꯭ꯔꯒ ꯀꯔꯤꯒꯨꯝꯕ ꯑꯦꯖꯦꯟꯗꯥ ꯑꯃꯗ ꯀꯔꯤꯝꯇ ꯏꯟꯇꯔꯦꯁ ꯂꯧꯗꯦ꯫ ꯁꯨꯞꯅꯒꯤ ꯋꯥꯐꯝ ꯑꯁꯤ ꯈꯪꯍꯟꯕ ꯄꯥꯝꯕꯒꯤꯅꯤ, ꯃꯗꯨꯗꯤ ꯅꯣꯔꯠ ꯏꯁꯀꯤ ꯑꯦꯛꯇꯔꯁꯤꯡꯗ ꯑꯆꯧꯕ ꯄ꯭ꯔꯣꯗꯛꯁꯟ ꯍꯥꯎꯁꯁꯤꯡꯅ ꯀꯔꯝꯅ ꯕꯤꯍꯦꯕ ꯇꯧꯏ꯫ ꯃꯍꯥꯛꯀꯤ ꯁ꯭ꯇꯦꯠꯃꯦꯟꯠ ꯂꯣꯏꯁꯤꯟꯗꯨꯅ ꯕꯤꯖꯧꯅ ꯍꯥꯏ, ꯃꯁꯤꯅ ꯃꯤꯁꯤꯡ ꯃꯍꯥꯛꯀ ꯂꯣꯏꯅꯅ ꯇꯧꯈꯤꯕ ꯕꯤꯍꯦꯕꯀꯤ ꯃꯔꯝꯗ ꯈꯪꯕ ꯉꯝꯒꯅꯤ ꯍꯥꯏꯅ ꯈꯜꯂꯤ ꯍꯥꯏꯈꯤ꯫ ꯃꯁꯤꯗꯁꯨ ꯅꯠꯇꯦ, ꯕꯤꯖꯧ ꯊꯥꯡꯖꯝꯅ ꯃꯍꯥꯛꯀꯤ ꯏꯟꯁꯇꯥꯒ꯭ꯔꯥꯝ ꯄꯣꯁꯇ ꯋꯥꯍꯪ ꯍꯪꯗꯨꯅ ꯏꯔꯤ, "ꯃꯁꯤ ꯃꯤꯗꯤꯌꯥ ꯍꯥꯎꯁ ꯄꯨꯝꯕꯗ ꯑꯣꯄꯟ ꯀ꯭ꯋꯦꯁꯆꯟꯅꯤ꯫ ꯍꯧꯈꯤꯕ ꯅꯨꯃꯤꯠ ꯈꯔꯅꯤꯗ ꯑꯩꯈꯣꯏꯅ ꯕꯤꯒ ꯕꯣꯁꯀꯤ ꯐꯥꯏꯅꯦꯜ ꯀꯟꯇꯦꯁꯇꯦꯟꯠꯒꯤ ꯃꯔꯝꯗ ꯔꯤꯄꯣꯔꯠ ꯌꯦꯡꯂꯦ꯫ ꯃꯁꯤꯗ ꯇꯤꯚꯤ ꯑꯦꯛꯇꯔ ꯈꯔ, ꯕꯣꯂꯤꯋꯨꯗ ꯑꯦꯛꯇꯔ ꯈꯔꯒꯤ ꯃꯔꯝꯗ ꯍꯥꯏꯈꯤ꯫ ꯑꯗꯨꯒ ꯆꯨꯝꯗꯔꯥꯡꯒꯤ ꯃꯇꯥꯡꯗ ꯄꯜꯂꯛꯄꯗꯗꯤ ꯃꯍꯥꯛꯄꯨ ꯑꯔꯨꯅꯥꯆꯂꯤ ꯑꯦꯛꯇ꯭ꯔꯦꯁ ꯍꯥꯏꯅ ꯂꯦꯕꯦꯜ ꯄꯤꯔꯤ꯫ ꯃꯍꯥꯛꯄꯨ ꯑꯇꯣꯞꯄꯁꯤꯡꯒꯨꯝ ꯑꯦꯛꯇ꯭ꯔꯦꯁ ꯅꯠꯇ꯭ꯔꯒ ꯕꯣꯂꯤꯋꯨꯗ ꯑꯦꯛꯇ꯭ꯔꯦꯁ ꯍꯥꯏꯗ꯭ꯔꯤꯕ ꯀꯔꯤꯒꯤꯅꯣ? ꯅꯦꯁꯅꯦꯜ ꯃꯤꯗꯤꯌꯥ, ꯃꯔꯨꯑꯣꯏꯅ ꯃꯦꯟꯂꯦꯟꯒꯤ ꯃꯤꯗꯤꯌꯥꯁꯤꯡꯅ ꯃꯥꯏꯟꯁꯦꯠ ꯑꯁꯤ ꯇꯣꯏꯅ ꯎꯠꯂꯤꯕ ꯀꯔꯤꯒꯤꯅꯣ? ꯅꯣꯔꯠ ꯏꯁꯀꯤ ꯃꯤꯁꯤꯡ ꯑꯩꯈꯣꯏꯒꯤ ꯂꯩꯕꯥꯛ ꯑꯁꯤꯗ ꯐꯣꯔꯦꯅꯔ ꯅꯠꯇ꯭ꯔꯒ ꯑꯦꯂꯤꯌꯟꯒꯨꯝꯅ ꯎꯔꯤꯕ ꯀꯔꯤꯒꯤꯅꯣ?" ꯍꯥꯏꯅ ꯕꯤꯖꯧꯅ ꯍꯪꯈꯤ꯫ ꯕꯣꯂꯤꯋꯨꯗ ꯐꯤꯜꯝ ꯖꯤꯒ꯭ꯔꯥ ꯑꯁꯤ ꯕꯣꯛꯁ ꯑꯣꯐꯤꯁꯇ ꯃꯥꯏ ꯄꯥꯛꯄ ꯉꯝꯗ꯭ꯔꯕꯁꯨ, ꯀꯟꯇ꯭ꯔꯣꯚꯔꯁꯤꯒꯤ ꯃꯔꯝꯗꯒꯤ ꯗꯤꯁꯀꯁ ꯌꯥꯝꯅ ꯇꯧꯅꯩ꯫ ꯐꯤꯜꯝ ꯑꯁꯤꯒꯤ ꯄ꯭ꯔꯣꯗ꯭ꯌꯨꯁꯔ ꯀꯔꯟ ꯖꯣꯍꯔꯗ ꯑꯦꯛꯇ꯭ꯔꯦꯁ ꯗꯤꯕ꯭ꯌꯥ ꯈꯣꯁꯂꯥ ꯀꯨꯃꯥꯔꯅ ꯐꯤꯜꯝ ꯑꯁꯤꯒꯤ ꯀꯣꯄꯤ ꯇꯧꯕꯒꯤ ꯃꯔꯥꯜ ꯁꯤꯔꯤ꯫ ꯗꯤꯕ꯭ꯌꯥ ꯈꯣꯁꯂꯥ ꯀꯨꯃꯥꯔ ꯇꯤ ꯁꯤꯔꯤꯖꯀꯤ ꯑꯣꯅꯔ ꯚꯨꯁꯟ ꯀꯨꯃꯥꯔꯒꯤ ꯅꯨꯄꯤꯅꯤ꯫ 31st ꯃꯦ 2024ꯗ ꯗꯤꯕ꯭ꯌꯥ ꯈꯣꯁꯂꯥ ꯀꯨꯃꯥꯔꯒꯤ ꯐꯤꯜꯝ ꯁꯥꯚꯤ ꯔꯤꯂꯤꯁ ꯇꯧꯈꯤ꯫ ꯐꯤꯜꯝ ꯑꯁꯤ ꯃꯆꯟꯅꯨꯄꯤ ꯑꯃꯒꯤ ꯋꯥꯔꯤꯅꯤ꯫ ꯃꯍꯥꯛꯅ ꯃꯕꯨꯡꯕꯨ ꯀꯟꯅꯅꯕ ꯋꯥꯅ ꯍꯣꯠꯅꯕ ꯎꯔꯤ꯫ ꯍꯟꯗꯛ ꯑꯣꯛꯇꯣꯕꯔ 11ꯗ ꯑꯥꯂꯤꯌꯥ ꯚꯠ ꯑꯃꯗꯤ ꯚꯦꯗꯥꯡ ꯔꯩꯅꯥ ꯁ꯭ꯇꯥꯔꯔ ꯐꯤꯜꯝ ꯖꯤꯒ꯭ꯔꯥ ꯔꯤꯂꯤꯁ ꯇꯧꯈꯤ꯫ ꯐꯤꯜꯝ ꯑꯁꯤꯒꯤ ꯁ꯭ꯇꯣꯔꯤ ꯂꯥꯏꯟ ꯁꯥꯚꯤꯒ ꯌꯥꯝꯅ ꯃꯥꯟꯅꯩ꯫ ꯖꯤꯒ꯭ꯔꯥꯒꯤ ꯇ꯭ꯔꯦꯂꯔ ꯂꯥꯛꯈꯤꯕ ꯃꯇꯨꯡꯗ ꯗꯤꯕ꯭ꯌꯥꯒꯤ ꯇꯤꯝ ꯖꯤꯒ꯭ꯔꯥ ꯃꯦꯀꯔꯁꯇ ꯁꯥꯚꯤꯒꯤ ꯁ꯭ꯇꯣꯔꯤ ꯀꯣꯄꯤ ꯇꯧꯕꯒꯤ ꯃꯔꯥꯜ ꯁꯤꯈꯤ꯫ ꯑꯗꯨꯒ ꯍꯧꯖꯤꯛꯅ ꯑꯦꯛꯇꯔ ꯕꯤꯖꯧꯅ ꯖꯤꯒ꯭ꯔꯥꯒꯤ ꯃꯦꯀꯔꯁꯤꯡꯅ ꯎꯠꯈꯤꯕ ꯑꯟꯄ꯭ꯔꯣꯐꯦꯁꯅꯦꯜ ꯕꯤꯍꯦꯕꯀꯤ ꯃꯔꯥꯜ ꯁꯤꯔꯤ꯫ ꯑꯦꯛꯇꯔ ꯕꯤꯖꯧꯅ ꯍꯪꯂꯤꯕ ꯋꯥꯍꯪꯁꯤꯡ ꯑꯃꯗꯤ ꯕꯣꯂꯤꯋꯨꯗꯀꯤ ꯗꯤꯁꯀ꯭ꯔꯤꯃꯤꯅꯦꯁꯟ ꯃꯃꯥꯡꯗ ꯃꯅꯤꯄꯨꯔ ꯌꯥꯎꯅ ꯅꯣꯔꯠ ꯏꯁꯀꯤ ꯑꯦꯛꯇꯔ ꯑꯦꯛꯇ꯭ꯔꯦꯁ ꯀꯌꯥꯅꯁꯨ ꯃꯥꯌꯣꯛꯅꯈ꯭ꯔꯦ꯫ ꯁꯥꯍꯔꯨꯈ ꯈꯥꯟ ꯁ꯭ꯇꯥꯔꯔ ꯑꯣꯝ ꯁꯥꯟꯇꯤ ꯑꯣꯝꯗꯒꯤ ꯕꯣꯂꯤꯋꯨꯗ ꯀꯦꯔꯤꯌꯔ ꯍꯧꯈꯤꯕꯤ ꯃꯅꯤꯄꯨꯔꯒꯤ ꯑꯦꯛꯇ꯭ꯔꯦꯁ ꯂꯤꯟ ꯂꯥꯏꯁ꯭ꯔꯝꯁꯨ ꯕꯣꯂꯤꯋꯨꯗꯀꯤ ꯗꯤꯁꯀ꯭ꯔꯤꯃꯤꯅꯦꯁꯟ ꯌꯥꯝꯅ ꯈꯥꯡꯈꯤ꯫ ꯃꯍꯥꯛ ꯐꯤꯜꯝ ꯑꯁꯤꯗ ꯑꯄꯤꯛꯄ ꯔꯣꯜ ꯑꯃ ꯐꯪꯈꯤ꯫ ꯐꯤꯜꯝ ꯑꯁꯤꯒꯤ ꯑꯣꯗꯤꯁꯟꯒꯤ ꯃꯇꯝꯗ ꯂꯤꯟ ꯁꯦꯂꯦꯛ ꯇꯧꯈꯤ, ꯑꯗꯨꯕꯨ ꯐꯤꯜꯝ ꯑꯁꯤꯒꯤ ꯃꯇꯨꯡꯗ ꯃꯍꯥꯛ ꯌꯥꯝꯅ ꯁ꯭ꯇ꯭ꯔꯒꯜ ꯇꯧꯕ ꯇꯥꯈꯤ꯫ ꯏꯟꯇꯔꯚ꯭ꯌꯨ ꯀꯌꯥꯗ ꯆꯠꯈꯤ, ꯑꯗꯨꯕꯨ ꯇꯥꯡꯅ ꯐꯤꯜꯝ ꯑꯃ ꯑꯅꯤꯗ ꯁꯦꯂꯦꯛ ꯇꯧꯈꯤ꯫ ꯑꯦꯗ ꯐꯤꯜꯝꯒꯤ ꯑꯣꯗꯤꯁꯟ ꯄꯤꯈꯤꯕ ꯃꯇꯝꯗꯁꯨ ꯐꯣꯔꯦꯅꯔꯅꯤ ꯍꯥꯏꯗꯨꯅ ꯔꯤꯖꯦꯛ ꯇꯧꯈꯤ꯫ ꯁꯛ ꯆꯨ, ꯃꯥꯏꯊꯣꯡ ꯑꯃꯗꯤ ꯂꯣꯟꯒꯤ ꯃꯔꯝꯗꯒꯤ ꯃꯍꯥꯛ ꯕꯣꯂꯤꯋꯨꯗꯇ ꯗꯤꯁꯀ꯭ꯔꯤꯃꯤꯅꯦꯁꯟ ꯈꯥꯡꯈꯤ꯫ ꯁꯟꯖꯌ ꯂꯤꯂꯥ ꯚꯟꯁꯥꯂꯤꯒꯤ ꯄ꯭ꯔꯣꯗꯛꯁꯟ ꯍꯥꯎꯁꯀꯤ ꯕꯦꯅꯔ ꯃꯈꯥꯗ ꯁꯦꯝꯈꯤꯕ ꯕꯣꯂꯤꯋꯨꯗ ꯐꯤꯜꯝ ꯃꯦꯔꯤ ꯀꯣꯝꯗ ꯂꯤꯟ ꯂꯤꯗ ꯔꯣꯜꯒꯤ ꯁꯥꯏꯟ ꯇꯧꯈ꯭ꯔꯕ ꯃꯇꯨꯡꯗ ꯑꯦꯛꯇ꯭ꯔꯦꯁ ꯄ꯭ꯔꯤꯌꯥꯡꯀꯥ ꯆꯣꯄ꯭ꯔꯥꯗ ꯑꯣꯏꯅ ꯂꯤꯗ ꯔꯣꯜ ꯄꯤꯈꯤ꯫ ꯑꯁꯨꯛ ꯆꯥꯎꯕ ꯕꯦꯅꯔꯒꯤ ꯐꯤꯜꯝ ꯑꯃꯗ ꯃꯅꯤꯄꯨꯔꯒꯤ ꯑꯦꯛꯇ꯭ꯔꯦꯁ ꯑꯃꯗ ꯀꯔꯝꯅ ꯂꯤꯗ ꯔꯣꯜ ꯄꯤꯒꯅꯤ? ꯂꯤꯟ ꯁꯥꯏꯗ ꯔꯣꯜꯗ ꯄꯦꯟꯊꯣꯛꯄ ꯇꯥꯈꯤ꯫ ꯃꯁꯤ ꯃꯍꯥꯛꯀꯤ ꯃꯥꯏꯊꯣꯡꯒꯤ ꯑꯃꯗꯤ ꯁꯛ ꯆꯨꯗ ꯕꯣꯂꯤꯋꯨꯗꯀꯤ ꯔꯤꯖꯦꯛꯁꯟꯒꯨꯝꯃꯤ꯫ ꯑꯁꯨꯝꯅ ꯕꯤꯖꯧꯒꯤ ꯋꯥꯍꯪꯁꯤꯡ ꯑꯁꯤ ꯕꯣꯂꯤꯋꯨꯗꯅ ꯀꯔꯝꯕ ꯃꯇꯝꯗ ꯇꯥꯔꯛꯀꯅꯤ ꯍꯥꯏꯕꯁꯤꯒꯤ ꯄꯥꯎꯈꯨꯝ ꯄꯤꯕ ꯂꯨꯏ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫